ꯍꯥꯏ ꯃꯌꯥꯝ, ꯃꯃꯤ ꯍꯣꯞꯁꯅ ꯃꯌꯥꯝꯕꯨ ꯀꯣꯛꯅ ꯈꯨꯔꯨꯝꯖꯔꯤ꯫ ꯉꯁꯤ ꯉꯔꯥꯡꯁꯦ ꯚꯤꯗꯤꯑꯣꯁꯦ ꯑꯝꯇ ꯊꯥꯒꯠꯇꯕꯅꯤꯅ ꯃꯌꯥꯝ, ꯍꯣꯏ, ꯑꯩꯒꯤ ꯁꯕꯁꯀ꯭ꯔꯥꯏꯕꯔꯗ ꯀꯩꯗ ꯈꯤꯇꯪ ꯗꯥꯎꯟ ꯑꯣꯏꯕꯁꯨ ꯂꯩꯈ꯭ꯔꯦ꯫ ꯑꯗꯨꯕꯨ ꯍꯣꯏ, ꯁꯥꯎꯕ ꯑꯗꯩꯗꯤ ꯀꯩꯅꯣ ꯇꯧꯕꯁꯨ ꯃꯌꯥꯝ ꯑꯃ ꯌꯥꯎꯅꯔꯝꯒꯅꯤ꯫ ꯁꯨꯝ ꯚꯤꯗꯤꯑꯣ ꯀꯩꯀꯩ ꯑꯁ ꯅꯍꯥꯟꯉꯩ ꯑꯗꯨ ꯉꯥꯡꯉꯝꯃꯒ ꯍꯟꯗꯛꯅ ꯀꯔꯤ ꯉꯥꯡꯉꯤꯅꯣ, ꯀꯃꯥꯏꯅ ꯇꯧꯔꯤꯅꯣ, ꯀꯩꯝꯇꯁꯨ ꯉꯥꯡꯗꯕꯤꯗ ꯇ꯭ꯔꯦꯚꯦꯂꯤꯡ ꯇꯥꯏꯞꯇ ꯑꯃꯨꯛ ꯂꯥꯛꯑꯦ ꯍꯥꯏꯕꯒꯤ ꯃꯑꯣꯡꯅꯤꯀꯣ꯫ ꯑꯗꯨꯕꯨ ꯚꯤꯗꯤꯑꯣꯗꯤ ꯁꯨꯡꯋꯥꯠ ꯋꯥꯠꯄ ꯍꯥꯏꯕꯗꯤ ꯂꯩꯔꯣꯏꯀꯣ꯫ ꯑꯗꯨꯕꯨ ꯑꯩꯅ ꯉꯁꯤꯐꯥꯎ ꯁꯨꯝ ꯌꯦꯡꯖꯕꯗ ꯃꯌꯥꯝ, ꯍꯟꯗꯛꯀꯤ ꯅꯤꯉꯣꯜ ꯆꯥꯛꯀꯧꯕ ꯍꯥꯏꯔꯤꯁꯤꯗ ꯑꯩꯈꯣꯏꯒꯤ ꯀꯨꯀꯤꯉꯩꯁꯦ, ꯑꯩꯈꯣꯏ ꯃꯩꯇꯩꯉꯩꯁꯤꯅ ꯆꯥꯛꯁꯤ ꯀꯧꯗꯕꯁꯦ ꯃꯈꯣꯏꯁꯦ ꯏꯆꯥꯛ ꯆꯥꯛꯄ ꯖꯥꯠꯅꯤ꯫ ꯑꯗꯨꯅ ꯍꯟꯗꯛꯀꯤ ꯅꯤꯉꯣꯜ ꯆꯥꯛꯀꯧꯕꯁꯤꯗ ꯀꯃꯥꯏꯅ ꯇꯧꯒꯦꯗ, ꯃꯈꯣꯏꯁꯤ ꯅꯤꯉꯣꯜ ꯆꯥꯛꯀꯧꯗꯦ ꯍꯥꯏꯕꯒꯤ ꯉꯁꯥꯏꯒꯤ ꯃꯩꯇꯩꯗ ꯂꯥꯟ ꯇꯥꯅꯤ, ꯃꯩꯇꯩꯗ ꯗꯤꯄꯦꯟ ꯇꯧꯅꯤ, ꯃꯩꯇꯩꯒꯤ ꯃꯊꯛꯇ ꯂꯥꯟ ꯊꯦꯡꯅꯒꯅꯤ꯫ ꯉꯁꯥꯏꯒꯤ ꯃꯈꯣꯏꯒꯤ ꯐꯦꯁꯇꯤꯚꯦꯜ ꯑꯃ ꯍꯦꯛ ꯊꯣꯛꯄ ꯃꯇꯝꯗ ꯑꯩꯈꯣꯏꯒꯤ ꯕꯣꯝ ꯇꯣꯞꯅ ꯍꯧꯒꯅꯤ, ꯑꯗꯩ ꯅꯣꯡꯃꯩ ꯀꯥꯞꯁꯤꯟꯒꯅꯤ ꯍꯥꯏꯕꯒꯤ ꯃꯈꯣꯏꯒꯤ ꯃꯁꯥꯁꯤꯗ ꯋꯥꯈꯜ ꯑꯃ ꯑꯗꯨꯝ ꯐꯥꯎꯔꯒ ꯂꯩꯌꯦꯕꯀꯣ꯫ ꯑꯗꯨꯅ ꯀꯩꯅꯣ ꯍꯥꯏꯅ ꯃꯣꯏ ꯃꯇꯨ ꯃꯆꯥꯅ ꯁꯦꯠꯂꯝꯕ ꯐꯤꯔꯣꯟ ꯀꯩꯀꯩ, ꯑꯗꯩꯗꯤ ꯅꯣꯡꯃꯩꯒꯁꯦ ꯂꯐꯨꯅ ꯁꯥꯔꯒ ꯔꯣꯀꯦꯠ ꯂꯦꯟꯆꯔ ꯌꯥꯝ ꯐꯥꯒꯤ ꯌꯥꯝꯅ, ꯔꯣꯀꯦꯠ ꯂꯦꯟꯆꯔ ꯌꯥꯝ ꯐꯥꯒꯤ ꯌꯥꯝꯅ ꯀꯩꯅꯣ ꯑꯣꯏꯅ ꯁꯨꯝ ꯊꯣꯛꯂꯛꯄꯒꯤ ꯃꯑꯣꯡ ꯑꯃ ꯁꯨꯝ ꯂꯥꯛꯑꯦꯕꯀꯣ꯫ ꯑꯗꯣ ꯆꯥꯛꯀꯧꯗꯕ ꯌꯥꯗꯦ ꯍꯥꯏꯔꯒꯗꯤ ꯑꯩ ꯁꯤꯒꯤ ꯐꯨꯇꯦꯖꯁꯤꯁꯨ ꯃꯈꯣꯏꯒꯤ ꯀꯩꯅꯣ ꯃꯃꯥꯡꯁꯤꯗ ꯑꯗꯨꯝ ꯑꯩ ꯎꯠꯆꯔꯛꯑꯒꯦ꯫ ꯑꯗꯨꯒ ꯃꯈꯣꯏꯁꯦ ꯆꯥꯛꯀꯧꯗꯕ ꯌꯥꯗꯦ ꯍꯥꯏꯔꯒꯗꯤ ꯀꯔꯝꯕ ꯃꯑꯣꯡꯗ ꯆꯥꯛꯀꯧꯒꯅꯤ ꯍꯥꯏꯕꯁꯦ ꯑꯩ ꯃꯌꯥꯝꯗ ꯑꯩ ꯚꯤꯗꯤꯑꯣꯁꯦ ꯎꯠꯆꯔꯒꯦ꯫ ꯀꯩꯅꯣ, ꯌꯦꯟ ꯑꯇꯥꯎꯕ, ꯌꯦꯟ ꯑꯐꯨꯠꯄ ꯐꯖꯅ ꯄꯤꯖꯔꯦ ꯍꯥꯏꯔꯒ ꯍꯥꯏꯇꯥꯔꯦꯀꯣ꯫ ꯑꯗꯣ ꯐꯖꯅ ꯊꯣꯡꯉꯦꯕꯀꯣ, ꯃꯗꯨ ꯐꯖꯅ ꯄꯤꯖꯔꯒ ꯐꯖꯅ ꯊꯥꯕꯤꯔꯁꯦ ꯑꯁꯦꯡꯕꯒꯤ꯫ ꯑꯗꯨ ꯑꯣꯏꯗꯤ ꯀꯩꯅꯣ ꯍꯥꯏꯒꯅ ꯆꯥꯛꯀꯧꯕꯗꯁꯨ ꯃꯈꯣꯏ ꯗꯤꯁꯇꯔꯕ ꯈꯤꯇꯪꯗꯤ ꯇꯧꯔꯣꯏꯗ꯭ꯔꯅ ꯑꯩꯈꯣꯏꯒꯤ ꯄ꯭ꯔꯖꯥ, ꯑꯩꯈꯣꯏ ꯃꯇꯨ ꯃꯆꯥꯒꯤ ꯂꯩꯔꯝꯕ ꯐꯤꯔꯣꯟ ꯅꯨꯡꯔꯣꯟ ꯃꯌꯥꯝ ꯁꯦꯠꯆꯜꯂꯒ ꯌꯥꯝꯅ ꯅꯨꯡꯉꯥꯏꯅ ꯍꯥꯏꯇꯥꯔꯦ, ꯃꯈꯣꯏꯅ ꯁꯣꯔꯣꯛꯇ ꯂꯨꯠ ꯍꯥꯟꯅ ꯇꯧꯕꯗꯣ ꯑꯗꯨꯒꯤ ꯃꯑꯣꯡꯗ ꯉꯁꯥꯏꯒꯤ ꯒꯥꯔꯤ ꯆꯦꯜꯂꯤꯕ ꯅꯦꯁꯅꯦꯜ ꯍꯥꯏꯋꯦꯗ ꯆꯦꯜꯂꯤꯕ ꯀꯩꯅꯣ ꯃꯌꯥꯝꯁꯦ ꯄꯩꯁꯥ ꯂꯧꯔꯒ ꯍꯟꯗꯛꯀꯤ ꯅꯤꯉꯣꯜ ꯆꯥꯛꯀꯧꯕꯁꯤꯗ ꯃꯈꯣꯏ ꯌꯥꯝ ꯅꯨꯡꯉꯥꯏꯖꯒꯦ ꯍꯥꯏꯕꯒꯤ, ꯑꯁ, ꯃꯩꯇꯩꯉꯩꯅ ꯑꯩꯈꯣꯏꯁꯦ ꯆꯥꯛꯀꯧꯕꯤꯗ꯭ꯔꯦ ꯀꯥꯏꯅ ꯍꯥꯏꯕꯒꯤ ꯃꯑꯣꯡ ꯑꯃ ꯁꯨꯝ ꯂꯥꯛꯄ ꯍꯥꯏꯇꯥꯔꯦ꯫ ꯑꯗꯨꯒ ꯑꯗꯨꯒꯨꯝꯕ ꯚꯤꯗꯤꯑꯣꯁꯦ ꯌꯦꯡꯁꯤ, ꯃꯈꯣꯏꯁꯦ ꯀꯔꯝꯕ ꯃꯑꯣꯡꯗ ꯆꯥꯛꯀꯧꯁꯤꯒꯦ ꯍꯥꯏꯕꯁꯦ ꯁꯤꯃ ꯑꯩꯈꯣꯏ ꯃꯅꯤꯄꯨꯔ ꯄ꯭ꯔꯖꯥ ꯃꯌꯥꯝꯗ ꯁꯤꯃ ꯐꯖꯅ ꯎꯠꯂꯛꯑꯒꯦ꯫ ꯁꯤ ꯌꯦꯡꯉꯁꯤ, ꯁꯤ ꯚꯤꯗꯤꯑꯣꯁꯤ ꯃꯌꯥꯝ꯫ ꯇꯨ ꯃꯈꯣꯏꯗ ꯄꯤꯖꯗꯣꯏꯁꯦ ꯁꯤꯁꯤꯅꯤ ꯇꯨ꯫ ꯑꯁ, ꯊꯤ ꯍꯥꯎꯔꯗꯧꯕꯅꯦ꯫ ꯑꯩꯅ ꯍꯟꯗꯛ ꯆꯥꯛꯀꯧꯕꯤꯒꯦ ꯇꯧꯕꯅꯦ ꯑꯩꯅꯀꯣ, ꯑꯗꯣ ꯌꯦꯟꯗꯤ ꯌꯥꯎꯔꯝꯗ꯭ꯔꯦ꯫ ꯌꯦꯟ ꯅꯨꯡꯒ ꯐꯖ ꯌꯥꯎꯕꯅꯦ, ꯑꯗꯣ ꯍꯟꯗꯛ ꯌꯥꯎꯗ꯭ꯔꯦꯅ ꯇꯧꯏ꯫ ꯌꯦꯟ ꯅꯨꯡꯒ ꯐꯖꯅ ꯌꯥꯎꯕꯅꯦ ꯁꯤꯁꯦ ꯄꯤꯖꯔꯒ ꯆꯥꯛꯀꯧꯕꯤ꯫ ꯅꯣꯏ ꯌꯥꯝ ꯋꯥꯔꯧꯕ ꯃꯥꯜꯂꯦ꯫ ꯃꯊꯪ ꯃꯊꯪ ꯁꯨꯝ ꯌꯦꯡꯁꯤ, ꯆꯥꯛꯀꯧꯕ ꯃꯌꯥꯅꯤꯅ ꯁꯨꯝ ꯑꯩꯈꯣꯏꯅ ꯁꯨꯝ ꯈꯟꯖꯕꯗꯤ ꯀꯩꯅꯣ ꯍꯥꯏ ꯀꯥꯟꯗ, ꯌꯥꯝ ꯅꯨꯡꯉꯥꯏꯅ ꯑꯩꯈꯣꯏ ꯆꯥꯛꯀꯧꯕ, ꯑꯩꯈꯣꯏ ꯐꯦꯁꯇꯤꯚꯦꯜꯁꯦ ꯅꯨꯡꯉꯥꯏꯅ ꯄꯥꯡꯊꯣꯛꯆꯕꯀꯣ꯫ ꯉꯁꯥꯏꯒꯤ J&Kꯗ, ꯖꯝꯃꯨ ꯀꯥꯁꯃꯤꯔꯗ, ꯑꯗꯩꯗꯤ ꯄꯥꯀꯤꯁꯇꯥꯟ ꯕꯣꯔꯗꯔ ꯃꯅꯥꯛꯇ ꯑꯩꯈꯣꯏꯒꯤ ꯗꯤꯋꯥꯂꯤ ꯇꯧꯔꯒ ꯗꯤꯋꯥꯂꯤꯗ ꯅꯣꯡꯃꯩ ꯀꯥꯞꯁꯤꯜꯂꯛꯄꯒꯨꯝꯕ, ꯑꯗꯩꯗꯤ ꯁꯨꯃꯥꯏꯅ ꯁꯨꯝ ꯑꯩꯈꯣꯏ ꯃꯅꯤꯄꯨꯔꯗꯁꯨ ꯇꯧꯔꯛꯀꯗ꯭ꯔꯥ ꯍꯥꯏꯕꯒꯤ ꯁꯤꯒꯨꯝꯕ ꯆꯤꯡꯅꯕꯁꯨ ꯃꯌꯥꯝ ꯂꯩꯀꯣ꯫ ꯑꯗꯣ ꯁꯨꯝ ꯍꯥꯏꯖꯕꯅꯤꯀꯣ, ꯃꯌꯥꯝ ꯁꯥꯎꯕ ꯌꯥꯗꯦ ꯁꯤꯒꯤ꯫ ꯑꯗꯩꯗꯤ ꯃꯌꯥꯝꯅꯕꯨꯗꯤ ꯑꯁ ꯃꯣꯏ ꯋꯥ ꯉꯥꯡꯉꯨꯅꯨ, ꯃꯣꯏ ꯋꯥ ꯉꯥꯡꯉꯨꯔꯅꯨ ꯍꯥꯏꯕ, ꯅꯣꯡꯃ ꯅꯣꯡꯃꯒꯤ ꯁꯨꯝ ꯍꯦꯟꯖꯜꯂꯛꯏꯁꯦ꯫ ꯆꯞ ꯃꯥꯟꯅꯅ ꯂꯩꯃꯤꯟꯅꯔꯝꯕ, ꯆꯞ ꯃꯥꯟꯅꯅ ꯍꯤꯡꯃꯤꯟꯅꯔꯝꯕꯗꯣ ꯉꯁꯤ ꯀꯩꯅꯣ ꯍꯥꯏ ꯀꯥꯟꯗ ꯌꯥꯝꯅ ꯐꯖꯗꯕ ꯃꯑꯣꯡꯗ, ꯑꯗꯩꯗꯤ ꯌꯥꯝꯅ ꯎꯁꯤꯠꯇꯕ ꯃꯑꯣꯡꯗ ꯑꯗꯨꯝ ꯅꯣꯡꯉꯥꯟꯕꯗꯩ ꯅꯨꯃꯤꯠ ꯇꯥꯕ ꯑꯗꯨꯝ ꯇꯧ ꯂꯩꯈ꯭ꯔꯦꯗꯅꯀꯣ꯫ ꯁꯤꯒꯨꯝꯕ ꯃꯌꯥꯝꯁꯦ, ꯍꯥꯏꯗꯤ ꯃꯈꯣꯏꯅ ꯗꯥꯟꯁ ꯇꯧꯕꯁꯤ ꯀꯔꯝꯕ ꯃꯑꯣꯡꯗ ꯇꯧꯏ ꯍꯥꯏ ꯀꯥꯟꯗ, ꯏꯁ, ꯅꯩꯕꯤꯅꯤ ꯗꯥꯟꯁꯀꯗꯤ, ꯀꯩ ꯍꯥꯏꯇꯥꯔꯦ, ꯑꯩꯈꯣꯏꯒꯤ ꯊꯋꯥꯟ ꯊꯥꯒꯤ ꯑꯩꯈꯣꯏꯒꯤ ꯍꯨꯏ ꯃꯌꯥꯝꯅ ꯉꯥꯎꯕꯒꯤ ꯇꯥꯏꯞꯇꯀꯣ, ꯁꯨꯃꯥꯏꯅ ꯑꯗꯨꯝ ꯇꯧꯕ ꯍꯥꯏꯇꯥꯔꯦ ꯃꯈꯣꯏꯒꯤ ꯗꯥꯟꯁ ꯈꯨꯇꯧꯁꯦ꯫ ꯑꯗꯨꯒ ꯍꯩꯈ꯭ꯔꯕꯖꯥꯠꯅꯤꯗ ꯀꯨꯀꯤꯉꯩꯁꯦ, ꯈꯪꯉꯕ? ꯗꯥꯟꯁꯁꯦ ꯃꯈꯟ ꯃꯈꯟꯅꯤ ꯃꯣꯏ ꯇꯧꯔꯤꯁꯦ꯫ ꯚꯥꯏꯔꯦꯜꯁꯦ ꯈꯔꯒ ꯆꯠ ꯂꯩꯔꯕꯅꯤꯅ ꯚꯥꯏꯔꯦꯜ ꯑꯃꯨꯛꯀ ꯍꯦꯟꯅ ꯑꯃꯨꯛꯀ ꯍꯦꯟꯅ ꯆꯠꯅꯕ ꯍꯥꯏꯇꯥꯔꯦ꯫ ꯁꯤꯒꯨꯝꯕ ꯗꯥꯟꯁ ꯃꯈꯟ ꯃꯈꯟ ꯃꯌꯥꯝ ꯑꯃ ꯁꯨꯝ ꯇꯧꯔꯒꯁꯨ ꯂꯩ, ꯈꯪꯉꯕ, ꯃꯈꯣꯏꯁꯦ꯫ ꯑꯗꯣ ꯃꯈꯣꯏꯅ ꯈ꯭ꯋꯥꯏꯗꯒꯤ ꯁꯥꯎꯔꯤꯁꯦ ꯍꯧꯖꯤꯛꯁꯦ ꯅꯤꯉꯣꯜ ꯆꯥꯛꯀꯧꯕ ꯀꯧꯕꯤꯗꯕꯁꯦ꯫ ꯅꯥꯒꯥ ꯏꯆꯤꯟ ꯏꯅꯥꯎꯉꯩꯗꯤ ꯅꯤꯉꯣꯜ ꯆꯥꯛꯀꯧꯕꯁꯦ ꯌꯥꯎꯗꯕ ꯌꯥꯗꯦ, ꯏꯆꯤꯟ ꯏꯅꯥꯎ ꯑꯣꯏꯕꯅꯤꯅ ꯀꯧꯔꯦꯀꯣ, ꯈꯪꯉꯕ, ꯏꯆꯦ ꯏꯆꯟ ꯂꯩꯔꯤ ꯃꯌꯥꯝꯁꯦ꯫ ꯑꯗꯣ ꯃꯈꯣꯏꯅ ꯈ꯭ꯋꯥꯏ ꯁꯥꯎꯔꯤꯁꯦ ꯀꯩꯅꯣ, ꯃꯣꯏ ꯃꯆꯦ ꯃꯆꯟ ꯃꯆꯦ ꯃꯌꯥꯝꯗꯣ ꯑꯃꯨꯛꯁꯨ ꯃꯅꯤꯄꯨꯔꯗ ꯑꯃꯨꯛ ꯇꯤꯟꯅꯤꯡꯕ, ꯑꯃꯨꯛꯁꯨ ꯏꯟꯗꯤꯌꯥꯗ ꯑꯃꯨꯛ ꯇꯤꯟꯅꯤꯡꯕ, ꯑꯗꯩꯗꯤ ꯑꯃꯨꯛꯁꯨ ꯑꯃꯨꯛ ꯑꯇꯣꯞꯄ ꯀꯟꯇ꯭ꯔꯤ ꯑꯃꯃꯨꯛ ꯁꯦꯝꯅꯤꯡꯕ ꯍꯥꯏꯇꯥꯔꯦ ꯃꯈꯣꯏꯅ ꯇꯧꯔꯤꯁꯦ꯫ ꯑꯗꯨꯕꯨ ꯑꯩꯈꯣꯏ ꯁꯥꯔ ꯕꯤꯃꯣꯜ ꯍꯥꯏꯇꯥꯔꯦꯀꯣ, ꯁꯥꯔ ꯕꯤꯃꯣꯜꯅ ꯃꯅꯤꯄꯨꯔꯒꯤ MPꯅ ꯌꯥꯝ ꯀꯟꯅ ꯃꯈꯣꯏꯒꯤ ꯇꯧꯔꯤꯕ, ꯃꯈꯣꯏ ꯕꯪꯀꯔ ꯁꯥꯔꯒ ꯑꯁꯥꯝ ꯔꯥꯏꯐꯜꯅ ꯀꯩꯅ ꯂꯩꯃꯤꯟꯅꯔꯤꯕꯁꯦ ꯀꯩꯅꯣ, ꯀꯃꯥꯏꯅ ꯇꯧꯕꯅꯣ, ꯑꯗꯨꯅꯤ ꯑꯗꯥꯅꯦꯅ ꯌꯥꯝ ꯐꯖꯅ ꯇꯥꯏ꯫ ꯑꯦꯅꯤ ꯅ꯭ꯌꯨꯁ ꯈꯨꯗꯤꯡꯃꯛꯇ ꯁꯤ There's another that point also there, that side. These hill ranges are occupied by this during the height of the crisis. They would fire down, you know, just below this. ꯌꯥꯝꯅ ꯊꯥꯒꯠꯅꯤꯡꯉꯥꯏꯅꯤ꯫ ꯀꯩꯅꯣ ꯍꯥꯏ ꯀꯥꯟꯗ ꯅꯍꯥꯟꯉꯩ ꯈꯪꯉꯝꯗꯕ ꯃꯌꯥꯝꯗꯣ MP ꯑꯃꯅꯒ ꯊꯣꯛꯂꯛꯑꯒ ꯋꯥ ꯉꯥꯡꯕ ꯀꯥꯟꯗ, ꯍꯥꯏꯕ ꯀꯥꯟꯗ ꯁꯤꯒꯤ ꯃꯐꯝꯁꯦ꯫ ꯑꯗꯨꯕꯨ ꯑꯩꯈꯣꯏ ꯃꯅꯤꯄꯨꯔꯗ ꯏꯟꯗꯤꯌꯥ ꯌꯧꯅꯕ, ꯑꯗꯩꯗꯤ ꯃꯈꯣꯏꯅ ꯆꯠꯊꯔꯤꯕ ꯂꯥꯂꯣꯡ, ꯃꯈꯣꯏꯅ ꯇꯧꯔꯤꯕ ꯃꯌꯥꯝꯁꯦ ꯂꯣꯏꯅ ꯎꯠꯂꯤꯀꯣ꯫ ꯑꯗꯨꯕꯨ ꯀꯅꯥꯒꯨꯝꯕ ꯈꯔꯅꯗꯤ ꯃꯁꯤꯒꯨꯝꯕ ꯃꯌꯥꯝꯁꯦ, ꯑꯁ, ꯃꯅꯤꯄꯨꯔ ꯏꯃꯥ ꯅꯨꯡꯁꯤ, ꯃꯅꯤꯄꯨꯔꯒꯤ ꯂꯩꯕꯥꯛ ꯅꯨꯡꯁꯤ ꯍꯥꯏꯔꯒ ꯁꯤꯒꯨꯝꯕ ꯃꯌꯥꯝꯁꯤꯗ ꯆꯪꯗꯕꯤꯗ ꯃꯌꯥꯝ ꯑꯃ ꯂꯩꯌꯦꯕ, ꯈꯪꯕ? ꯑꯗꯨꯅ ꯁꯤꯒꯨꯝꯕꯁꯨ ꯌꯦꯡꯕ ꯀꯥꯟꯗ ꯅꯨꯡꯉꯥꯏ, ꯌꯦꯡꯕ ꯀꯥꯟꯗ ꯁꯨꯝ ꯑꯩꯈꯣꯏꯒꯤ ꯁꯥꯔ ꯕꯤꯃꯣꯟꯅ ꯉꯁꯤꯐꯥꯎ ꯃꯅꯤꯄꯨꯔ, ꯑꯩꯈꯣꯏꯒꯤ ꯀꯪꯂꯩꯆꯥ ꯏꯃꯥꯒꯤꯗꯃꯛꯇ, ꯑꯗꯩꯗꯤ ꯑꯊꯧꯕ ꯃꯌꯥꯝꯒꯤꯗꯃꯛꯇ ꯈꯟꯕꯤꯕꯒꯤ ꯇꯧꯕꯅꯦ ꯍꯥꯏꯕꯁꯦ ꯁꯤ ꯃꯃꯤ ꯍꯣꯞꯁꯅ ꯃꯌꯥꯝꯗ ꯊꯝꯖꯒꯦ꯫ ꯁꯤ ꯍꯥꯏꯔꯒ ꯃꯌꯥꯝ ꯚꯤꯗꯤꯑꯣꯁꯤ ꯁ꯭ꯋꯥꯏꯗ ꯂꯣꯏꯁꯤꯟꯖꯒꯦ꯫ ꯑꯗꯣ ꯃꯊꯪꯗ ꯑꯃꯨꯛ ꯃꯌꯥꯝ ꯊꯦꯡꯅꯁꯦ꯫